Bakal Bakal Body Food. ꯃꯌꯥꯝꯒꯤ ꯅꯨꯡꯉꯥꯏꯅꯕꯒꯤꯗꯃꯛꯇ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯀꯣꯛꯂꯨꯅ ꯈꯣꯏꯔꯝꯖꯔꯤ꯫ ꯉꯁꯤ ꯃꯌꯥꯝꯗ ꯄꯨꯗꯨꯅ ꯂꯥꯛꯆꯔꯤꯕ ꯑꯁꯤ 2014ꯒꯤ ꯖꯨꯟꯗ ꯊꯣꯛꯈꯤꯕ ꯀꯛꯆꯤꯡ ꯋꯥꯏꯔꯤꯗ ꯊꯣꯛꯈꯤꯕ ꯑꯁꯦꯡꯕ ꯊꯧꯗꯣꯛ ꯑꯃꯈꯛꯅꯤ꯫ ꯋꯥꯔꯤ ꯑꯁꯤ ꯈꯕꯔꯒꯤ ꯆꯦꯐꯣꯡ ꯑꯃꯗ ꯌꯥꯎꯔꯛꯄ ꯋꯥꯔꯤ ꯑꯃꯅꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯌꯦꯡꯕꯤꯔꯤꯕ ꯑꯃꯗꯤ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯋꯥꯔꯤ ꯑꯁꯤꯒꯤ ꯃꯃꯤꯡꯅ ꯃꯍꯨ ꯆꯥꯎꯕꯤꯅꯤꯀꯣ꯫ ꯀꯛꯆꯤꯡ ꯋꯥꯏꯔꯤ ꯈꯨꯟꯖꯥꯝꯄꯥꯠꯇ ꯀꯛꯆꯤꯡ ꯄꯕ꯭ꯂꯤꯛ ꯁ꯭ꯀꯨꯜ, ꯀꯛꯆꯤꯡ ꯍꯥꯏ ꯁ꯭ꯀꯨꯜ ꯑꯃꯁꯨꯡ ꯀꯛꯆꯤꯡ ꯋꯥꯏꯔꯤ ꯄ꯭ꯔꯥꯏꯃꯥꯔꯤ ꯁ꯭ꯀꯨꯜ ꯀꯦꯝꯄꯁ ꯑꯃꯠꯇꯗ ꯄꯨꯟꯅ ꯂꯩꯃꯤꯟꯅꯩ꯫ ꯂꯩꯀꯥꯏꯒꯤ ꯑꯍꯜ ꯂꯃꯟꯁꯤꯡꯅ ꯅꯣꯡꯊꯤ ꯅꯣꯡꯃꯪꯕ ꯃꯇꯝꯗ ꯃꯐꯝ ꯑꯗꯨꯗ ꯆꯪꯂꯨꯅꯨ, ꯏꯃꯥ ꯇꯌꯦꯠꯀꯤ ꯌꯀꯥꯕꯨꯡꯅꯤ, ꯃꯍꯨ ꯆꯥꯎꯕꯤꯅꯤꯀꯣ ꯍꯥꯏꯅ ꯃꯆꯥ ꯃꯁꯨꯁꯤꯡ ꯋꯥꯔꯛ ꯋꯥꯇꯦꯝꯕꯗ ꯌꯥꯎꯅꯔꯒ ꯂꯥꯛꯏ꯫ ꯁꯥꯡꯂꯕ ꯆꯍꯤ ꯀꯌꯥꯒꯤ ꯃꯃꯥꯡꯗ ꯉꯥꯎꯅ ꯐꯩꯅ ꯂꯩꯈꯤꯕꯒꯤ ꯊꯧꯗꯣꯛ ꯀꯌꯥꯃꯔꯨꯝ ꯊꯣꯛꯈꯤꯕꯒꯤ ꯄꯥꯎ ꯂꯩꯖꯔꯕꯁꯨ ꯍꯧꯈꯤꯕ ꯆꯍꯤ 30ꯔꯣꯝ ꯑꯁꯤꯗꯗꯤ ꯑꯗꯨꯒꯨꯝꯕ ꯃꯈꯜꯒꯤ ꯄꯥꯎ ꯑꯃꯠꯇ ꯇꯥꯈꯤꯗ꯭ꯔꯦ꯫ ꯀꯛꯆꯤꯡ ꯋꯥꯏꯔꯤ ꯈꯨꯟꯖꯥꯝꯄꯥꯠ ꯀꯣꯜꯂꯤꯕ ꯏꯕꯨꯙꯧ ꯈꯝꯂꯥꯡꯕ ꯂꯩꯀꯣꯟꯅꯨꯡꯅꯤ ꯅꯨꯃꯤꯠ ꯌꯨꯡꯂꯕ ꯃꯇꯝꯗ ꯊꯣꯛꯈꯤꯕ ꯊꯧꯗꯣꯛ ꯑꯃꯅꯤ꯫ ꯂꯩꯆꯤꯜ ꯅꯣꯡꯐꯥꯏ ꯊꯥꯡꯗꯕ ꯇꯔꯨ ꯇꯔꯨꯕ ꯑꯇꯤꯌꯥꯒꯤ ꯃꯁꯦꯛ ꯃꯉꯥꯜ ꯅꯤꯡꯊꯤꯕ ꯈꯪꯍꯧꯗꯅ ꯃꯥꯡꯈ꯭ꯔꯕ ꯃꯇꯨꯡ ꯏꯀꯥꯟ ꯀꯥꯟꯅꯗꯅ ꯅꯣꯡ ꯃꯪꯁꯤꯜꯂꯛꯈꯤꯕꯅꯤ꯫ ꯍꯥꯏꯐꯦꯠ ꯍꯥꯏꯐꯦꯠ ꯅꯨꯡꯁꯤꯠ ꯁꯤꯠꯂꯛꯈꯤ꯫ ꯂꯩꯀꯣꯟꯅꯨꯡ ꯑꯗꯨꯗ ꯍꯧꯕ ꯎ ꯄꯥꯝꯕꯤ ꯑꯃꯗ ꯃꯀꯨ ꯑꯃꯅ ꯌꯥꯡꯅ ꯌꯥꯡꯅ ꯈꯣꯡꯂꯛꯈꯤ꯫ ꯑꯇꯣꯞꯄ ꯃꯀꯨ ꯑꯃꯁꯨ ꯄꯥꯏꯁꯤꯜꯂꯛꯇꯨꯅ ꯃꯍꯥꯛꯁꯨ ꯈꯣꯡꯕ ꯌꯥꯎꯁꯤꯜꯂꯛꯈꯤ꯫ ꯃꯩꯇꯩ ꯑꯩꯈꯣꯏꯒꯤ ꯊꯥꯖꯅꯕꯤꯗ ꯅꯨꯃꯤꯗꯥꯡꯗ ꯆꯥꯛꯇꯥꯕ ꯃꯀꯨꯅ ꯌꯨꯝꯂꯛꯇ ꯇꯥꯟꯐꯝ ꯆꯥꯗꯅ ꯈꯣꯡꯕ ꯍꯥꯏꯕꯁꯤ ꯈꯨꯗꯣꯡꯊꯤꯕ ꯑꯃ ꯁꯣꯏꯗꯅ ꯊꯣꯛꯂꯒꯅꯤ ꯍꯥꯏꯕꯒꯤ ꯈꯨꯗꯝ ꯆꯥꯡꯗꯝ ꯄꯤꯕꯅꯤ꯫ ꯀꯔꯤ ꯊꯣꯛꯂꯒꯕ ꯉꯁꯤꯒꯤ ꯅꯨꯃꯤꯠꯁꯤꯕꯨ ꯍꯥꯏꯗꯨꯅ ꯂꯥꯏꯀꯣꯟ ꯑꯗꯨꯕꯨ ꯄꯥꯟꯅꯔꯤꯕ ꯃꯤꯑꯣꯏ ꯑꯃꯗꯤ ꯑꯅꯛꯄꯗ ꯂꯩꯕ ꯃꯤꯌꯥꯝꯅ ꯏꯄꯥ ꯄꯥꯈꯠꯅꯈꯤ꯫ ꯑꯣꯜ ꯃꯅꯤꯄꯨꯔꯤ ꯀꯤꯛ ꯕꯣꯛꯁꯤꯡ ꯑꯦꯁꯣꯁꯤꯌꯦꯁꯟ ꯀꯛꯆꯤꯡꯅ ꯁꯤꯟꯗꯨꯅ ꯑꯍꯥꯟꯕ ꯅꯣꯔꯠ ꯏꯁ ꯏꯟꯗꯤꯌꯥ ꯀꯤꯛ ꯕꯣꯛꯁꯤꯡ ꯐꯦꯗꯔꯦꯁꯟ ꯀꯞ ꯆꯠꯂꯤꯕ ꯊꯥ ꯑꯁꯤꯒꯤ 18ꯇꯒꯤ ꯀꯛꯆꯤꯡ ꯋꯥꯏꯔꯤ ꯋꯥꯔꯗ ꯅꯝꯕꯔ 3ꯗ ꯂꯩꯕ ꯀꯝꯃ꯭ꯌꯨꯅꯤꯇꯤ ꯍꯣꯜꯗ ꯄꯥꯡꯊꯣꯛꯈꯤ꯫ ꯇ꯭ꯔꯤꯄꯨꯔꯥ, ꯑꯁꯥꯝ ꯑꯃꯁꯨꯡ ꯑꯋꯥꯡ ꯅꯣꯡꯄꯣꯛ ꯁ꯭ꯇꯦꯠꯁꯤꯡꯒꯤ ꯅꯨꯄꯤ ꯑꯃꯁꯨꯡ ꯅꯨꯄꯥ ꯁꯥꯟꯅꯔꯣꯏ ꯀꯌꯥꯃꯔꯨꯝ ꯁꯔꯨꯛ ꯌꯥꯈꯤꯕ ꯐꯦꯗꯔꯦꯁꯟ ꯀꯞ ꯑꯗꯨꯗ ꯃꯅꯤꯄꯨꯔꯒꯤꯁꯨ ꯇꯣꯉꯥꯟ ꯇꯣꯉꯥꯟꯕ ꯀ꯭ꯂꯕ ꯀꯌꯥꯃꯔꯨꯝ ꯁꯔꯨꯛ ꯌꯥꯈꯤ꯫ ꯃꯈꯣꯏꯒꯤ ꯃꯅꯨꯡꯗ ꯅꯋꯥꯡ ꯑꯦꯀꯥꯗꯃꯤ ꯁꯦꯛꯇꯥꯒꯤ ꯅꯨꯄꯥ 3 ꯑꯃꯁꯨꯡ ꯅꯨꯄꯤ 9 ꯄꯨꯟꯅ ꯁꯥꯟꯅꯔꯣꯏ 94 ꯁꯔꯨꯛ ꯌꯥꯈꯤ꯫ ꯁꯤꯜ ꯂꯥꯡꯂꯤꯕꯁꯤꯡꯅ ꯅꯨꯄꯥ ꯁꯥꯟꯅꯔꯣꯏ ꯃꯈꯩ ꯑꯇꯣꯞꯄ ꯂꯩꯀꯥꯏ ꯑꯃꯒꯤ ꯀꯝꯃ꯭ꯌꯨꯅꯤꯇꯤ ꯍꯣꯜ ꯑꯃꯗ ꯑꯍꯤꯡ ꯌꯥꯔꯦꯛꯐꯝ ꯄꯤ ꯑꯃꯁꯨꯡ ꯅꯨꯄꯤ ꯁꯥꯟꯅꯔꯣꯏꯁꯤꯡꯅ ꯀꯛꯆꯤꯡ ꯋꯥꯏꯔꯤ ꯁꯥꯕꯜ ꯂꯩꯀꯥꯏ ꯋꯥꯔꯗ ꯅꯝꯕꯔ 2ꯒꯤ ꯂꯅꯥꯏ ꯌꯨꯝ ꯈꯔꯗ ꯊꯝꯃꯤ꯫ ꯀꯤꯛ ꯕꯣꯛꯁꯤꯡ ꯇꯣꯔꯅꯥꯃꯦꯟꯠ ꯂꯣꯏꯁꯤꯟꯕ ꯅꯨꯃꯤꯠ ꯊꯥ ꯑꯁꯤꯒꯤ 19ꯒꯤ ꯅꯨꯃꯤꯗꯥꯡꯋꯥꯏꯔꯝꯗ ꯅꯋꯥꯡ ꯑꯦꯀꯥꯗꯃꯤ ꯁꯦꯛꯇꯥꯒꯤ ꯅꯨꯄꯤ ꯁꯥꯟꯅꯔꯣꯏ ꯑꯅꯤꯈꯛ ꯀꯝꯃ꯭ꯌꯨꯅꯤꯇꯤ ꯍꯣꯜ ꯑꯗꯨꯒꯤ ꯈꯖꯤꯛꯇꯪ ꯆꯠꯊꯣꯛꯂꯒ ꯂꯩꯕ ꯇꯣꯏꯂꯦꯠ ꯑꯃꯗ ꯃꯁꯥ ꯁꯦꯡꯗꯣꯛꯄ ꯆꯠꯈꯤ꯫ ꯀꯤꯔꯟ ꯀꯧꯕꯤ ꯅꯨꯄꯤ ꯁꯥꯟꯅꯔꯣꯏ ꯑꯃꯅ ꯃꯅꯨꯡ ꯑꯆꯧꯕꯗ ꯆꯪꯈ꯭ꯔꯒ ꯔꯦꯇꯤꯀꯥ ꯀꯧꯕꯤ ꯑꯇꯣꯞꯄ ꯁꯥꯟꯅꯔꯣꯏ ꯑꯃꯅ ꯃꯄꯥꯟꯗ ꯉꯥꯏꯗꯨꯅ ꯂꯩꯈꯤ꯫ ꯃꯔꯛ ꯑꯁꯤꯗ ꯃꯌꯥꯝꯗ ꯄꯟꯖꯅꯤꯡꯕ ꯋꯥꯐꯝꯗꯤ ꯄꯟꯖꯔꯤꯕ ꯃꯤꯡ ꯑꯁꯤ ꯑꯁꯦꯡꯕ ꯃꯁꯥ ꯃꯁꯥꯒꯤ ꯃꯤꯡ ꯑꯃꯠꯇ ꯅꯠꯇꯦ, ꯋꯥꯔꯤ ꯑꯁꯤꯒ ꯆꯥꯟꯅꯅꯕ ꯑꯗꯨ ꯍꯥꯞꯆꯕꯅꯤ꯫ ꯃꯁꯥ ꯃꯁꯥꯒꯤ ꯃꯃꯤꯡ ꯄꯟꯗꯦ ꯍꯥꯏꯗꯨꯅ ꯃꯌꯥꯝꯅ ꯃꯁꯤꯒꯤꯗꯃꯛꯇꯗꯤ ꯉꯥꯛꯄꯤꯌꯨ꯫ ꯋꯥꯔꯤ ꯃꯈꯥ ꯇꯥꯁꯤ꯫ ꯑꯉꯛꯄ ꯃꯇꯧ ꯍꯥꯏꯕꯗꯨꯅꯤ꯫ ꯔꯤꯇꯤꯀꯥꯅ ꯀꯤꯔꯟ ꯉꯥꯏꯗꯨꯅ ꯂꯩꯔꯤꯉꯩꯗ ꯃꯅꯥꯛ ꯑꯗꯨꯋꯥꯏꯗ ꯃꯃꯤ ꯁꯦꯡꯐꯥꯠꯇꯕ ꯀꯅꯥꯒꯨꯝꯕ ꯈꯔꯅ ꯌꯦꯟ ꯁꯦꯝꯕ ꯎꯈꯤ꯫ ꯃꯗꯨ ꯍꯦꯛ ꯎꯔꯨꯕꯗꯒꯤ ꯈꯣꯡꯌꯥ ꯁꯥꯒꯠꯂꯛꯏ ꯍꯥꯏꯗꯨꯅ ꯀꯤꯔꯟ ꯀꯧꯊꯣꯛꯂꯒ ꯊꯨꯅ ꯌꯥꯡꯅ ꯃꯐꯝ ꯑꯗꯨ ꯊꯥꯗꯣꯔꯛꯈꯤ꯫ ꯃꯈꯣꯏꯅ ꯍꯜꯂꯛꯄꯗ ꯂꯝꯕꯤꯗ ꯊꯦꯡꯅꯕ ꯍꯦꯝꯕ ꯀꯧꯕ ꯁꯦꯛꯇꯥꯒꯤ ꯁꯥꯟꯅꯔꯣꯏ ꯑꯃꯅ ꯔꯤꯇꯤꯀꯥꯒꯤ ꯁꯛꯐꯝ ꯑꯣꯜꯂꯕ ꯃꯇꯧꯗꯨ ꯎꯕꯗ ꯀꯔꯤ ꯇꯧꯔꯕꯒꯦ ꯍꯥꯏꯅ ꯍꯪꯂꯛꯈꯤ꯫ ꯄꯨꯛꯇ ꯊꯨꯛ ꯂꯥꯎꯕ ꯑꯃꯈꯛ ꯐꯥꯎꯔꯛꯄꯗꯒꯤ ꯈꯨꯗꯛꯇ ꯔꯤꯇꯤꯀꯥꯅ ꯍꯦꯝꯕꯗ, "ꯗꯥ ꯍꯦꯝꯕ, ꯑꯩ ꯌꯨꯝꯗ ꯊꯤꯟꯕꯤꯔꯣ, ꯀꯔꯤꯅꯣꯃ ꯇꯧꯔꯦ", ꯍꯛꯆꯥꯡ ꯅꯨꯡꯉꯥꯏꯇꯦ ꯍꯥꯏꯔꯝꯕꯗꯒꯤ ꯔꯤꯇꯤꯀꯥ ꯃꯆꯤꯟꯗ ꯃꯨꯔꯨꯝ ꯃꯨꯔꯨꯝ ꯁꯣꯟꯕ ꯍꯧꯔꯛꯈꯤ꯫ ꯐꯤꯚꯝ ꯑꯗꯨ ꯃꯇꯧ ꯑꯃꯅꯤ ꯍꯥꯏꯅ ꯂꯧꯗꯨꯅ ꯍꯦꯝꯕꯅ ꯔꯤꯇꯤꯀꯥꯕꯨ ꯀꯣꯟꯕꯤꯔꯒ ꯂꯩꯀꯥꯏ ꯑꯗꯨꯗ ꯃꯈꯣꯏꯅ ꯆꯪꯖꯐꯝ ꯂꯧꯔꯤꯕ ꯌꯨꯝ ꯑꯗꯨꯗ ꯄꯨꯁꯤꯜꯂꯛꯈꯤ꯫
Choiron paron lonbaduda Kiranna Taren pungpai haidokpiyu ising thakke haina hairakpadagi mayam kwaichen chenaduna Taren pungpai lauraga isingda haptuna masada khikhi Ritika na thakke haikhiba ising adu yumudagi puthoraklaga hek pithak ubada amangba ising thakre haiduna wakhal tadana angau faigi anaba horakhi Ritika hairiba nupi bacha si ngasaigi ahanbada laiwuna khiba nupi aduni wad makatasi pawadu tabadagi makhoi sanaroi sing nafam aduda changsillaklaga laikanakhi makhoigi manungda kharana hospital da pusi haina haudorakhi kangbu amana masidi doctor gi anaba nate maiba kausi hairakhi lekai aduda leiba laitingi maramda khara khajik khangi hainabi nupi ama tanna kaurure mahakna Taren pungpai paiduna mamaida kallaga kari chaningi haina hangki ahanbadadi Ritika karimata khumu haiba yaramde nupi aduna langthai maton machinda insinbadu kamthorakhi mamil uisillaga leiribi Ritikana nupi duda nahakna pairiba langthai matondu tariya suri haina karemnarakhi masing thiduna yengrubada tariya suramkhide madugi matungda anoba langthai maton taret hekluraga laitai narakpada hainau tariya chage masung tariya chage haina khumlakhi manak adwaida panba asangba hainau ama hekluraga masung tariya thokna khairaga pirubada angau afaigi matawgumna masung tariya tu hainau gi asinba mayak ama phawba yaudrawagum chop chop chairaga chasinki angau afaigum choiron palon rolakpa amati sinkraba hainau masung tariya mirol tadana chop chop charakpa Ritika ge matawdu manung achouba changlaga masa singdoklubi Kiran pungning nungsina kappa horakhi Kiran na pungning nungsina kapadu ana laikanariba miyoi kayana kaptanaba themki afam maduda mahak asum laisillalabadi layengbada apanba thoklagani haina duna community hall da chakhinaba mangonda khanganki Kiran gi orakliba mawong aduda hemba amasung atai laikanabada yauriba sanaroi singna koibo tournament ta saruk yanaba porakpa oja nawang ngangom phone tawraga kaukhi oja nawang Ritika gi manakta hek thunglabaga community hall da chakhibi Kiran kainoma tawkhre haina paulakhi Ritika gi anaba laikanaramba sing khara amana karinoma tawkhre hairiba Kiran gi manakta chenkhi mayam changduna Ritika layeng libi nupi adugi manakta wakhal tadraba Kiran pusilakhi Ritika na ngang sakhiba matawgumna chap manaba mawongda nupi aduna langthai paiduna mamaida kanbada amungna yen chage amungna wok chage hai chage haibna chingba panghaida hairakpadagi layeng lambi nupi du pambai leitabagi mawong tawrakle nupi aduna laikai aduda akhang ahi sing kaurunaba hairakpadagi amaibi kaya marum mathang kaunabadagi thungladuna laikanaba hobada ngairingada atopa nupi sanaroi taruk amasu nokpa kappa tawraktuna laimaida tuthakhre haiba pau mathang tarakhi amaibi singna lai thoduduna hangbada makhoigi manungda Kiranna mahakti bache yaimani nupi sanaroi chinglembi kaubi amana mahakti atonbini amadi tanu kaubi amana ahalni haiduna masak takhi Maragashida mayamda mukkasu ningsingjari panjariba ming asi asa masagi asing maming amata nati wari asiga chalanaba hapchanjabani wari makhatasi mamana pokpadagi amukta asigumba thodok thengnakhidaba amadi laitin kaya thajadaba miyoinadi tawriba mawong mato adu ubada kari khalamgani adubu asigumba thodok asi chawkhalaba mafam yauna malemgi leibak kayada yamna toina thokpa thodok oibana akhang ahi kaunaraga laithau pakthoktuna anaba phanbanina mayamnasu thoidokna doctor da punabagi wakhal ama phawba khanakhide ngauna faina naribi sanaroi sing aduna katlu haiba pot makhai koichen chenduna leiruraga katlabasu anabagi parai hallu haibadi yakhidre anaba amana karimta nadabagi mawongda mayamga ngaiha wari sanaba yaramgani aduga mathangi mikuptana mari lenadaba wa kaya marung ngangbada natana mamit pangu haiba yakhide pambai leraktabadagi anaba punamak mafam maduda pulap pusilakhi makhoi tarelmak yum adugi mangkolda pulap hifallaga amaibi sing adu laikatnaba horakhi
ꯅꯤꯡꯉꯥꯏ ꯇꯧꯕ ꯌꯥꯕ ꯇꯧꯔꯦ ꯑꯣꯠꯄ ꯌꯥꯕꯁꯨ ꯑꯣꯠꯂꯦ ꯑꯃꯥꯏꯕ ꯑꯃꯥꯏꯕꯤ ꯊꯥꯅꯔꯦ ꯁꯨꯝ ꯊꯣꯛꯂꯨ ꯍꯥꯏꯗꯨꯅ ꯑꯅꯥꯕꯅ ꯆꯥꯅꯤꯡꯉꯤ ꯍꯥꯏꯗꯨꯅ ꯉꯥꯅꯨ ꯃꯀꯣꯛ ꯑꯃ ꯑꯃꯥꯏꯕ ꯑꯃꯥꯏꯕꯤ ꯑꯃꯠꯇ ꯌꯥꯎꯗꯅ ꯑꯅꯥꯕꯒꯤ ꯁꯦꯕꯥ ꯇꯧꯔꯤꯕ ꯀꯥꯡꯕꯨꯅ ꯀꯠꯄꯗꯒꯤ ꯕꯤꯅꯤ ꯃꯔꯣꯜ ꯅꯤꯡꯊꯤꯅ ꯇꯥꯔꯦ ꯑꯅꯥꯕ ꯀꯣꯛꯈ꯭ꯔꯦ ꯍꯥꯏꯕ ꯌꯥꯔꯦ ꯑꯅꯥꯕ 8ꯀꯤ ꯃꯅꯨꯡꯗ ꯑꯃ ꯐꯔꯕꯁꯨ ꯑꯇꯣꯞꯄ 6 ꯐꯠꯇꯕ ꯐꯔꯨꯕ ꯑꯅꯥꯕꯗꯨꯁꯨ ꯃꯈꯣꯏꯒꯤ ꯃꯅꯥꯛꯇ ꯍꯦꯛ ꯆꯪꯁꯤꯜꯂꯨꯕꯗ ꯑꯅꯥꯕ ꯑꯃꯨꯛ ꯀꯥꯡꯂꯛꯄꯒꯤ ꯊꯧꯗꯣꯛ ꯇꯣꯏꯁꯤꯜꯂꯛꯄ ꯃꯔꯝꯅ ꯍꯦꯜꯂꯣꯏ ꯑꯇꯣꯝꯕꯤ ꯑꯣꯛꯅꯕꯅꯤ ꯍꯥꯏꯖꯔꯤꯕ ꯚꯅꯨꯁꯨ ꯑꯅꯥꯕ ꯍꯧꯔꯝꯕ ꯌꯥꯏ ꯂꯧꯗꯨꯅ ꯃꯈꯣꯏꯒꯤ ꯁꯦꯕꯥ ꯇꯧꯔꯤꯕꯁꯤꯡꯅ ꯈꯣꯡꯂꯩ ꯊꯨꯅ ꯚꯅꯨꯒꯤ ꯃꯅꯥꯛꯇ ꯂꯥꯛꯈꯤ ꯃꯈꯣꯏꯅ ꯍꯦꯛ ꯆꯪꯁꯤꯟꯕꯗ ꯚꯅꯨ ꯃꯤꯔꯣꯜ ꯇꯥꯅ ꯃꯊꯟꯇ ꯐꯝꯂꯒ ꯂꯩꯔꯝꯈꯤ ꯃꯌꯥꯝ ꯑꯗꯨꯅ ꯚꯅꯨ ꯅꯪꯗꯤ ꯀꯔꯤꯝꯇ ꯇꯧꯗꯕ꯭ꯔꯥ ꯍꯥꯏꯅ ꯍꯪꯂꯕꯗꯨꯁꯨ ꯀꯔꯤꯁꯨ ꯇꯧꯗ꯭ꯔꯦ ꯍꯥꯏꯅ ꯈꯨꯝꯂꯛꯈꯤ ꯃꯗꯨ ꯍꯦꯛ ꯈꯨꯝꯕ ꯂꯣꯏꯔꯒ ꯃꯍꯥꯛꯀꯤ ꯑꯅꯥꯕꯗꯨ ꯀꯥꯡꯂꯛꯈꯤ ꯑꯃꯁꯨꯡ ꯗꯗꯥ ꯑꯄꯩ ꯀꯧꯕꯤꯌꯨ ꯍꯥꯏꯅ ꯇꯛꯅꯕ ꯍꯧꯔꯛꯈꯤ ꯃꯌꯥꯝꯗꯨꯒꯤ ꯃꯔꯛꯇ ꯌꯥꯎꯔꯤꯕ ꯍꯦꯝꯕꯅ ꯑꯇꯣꯞꯄ ꯃꯃꯥꯟꯅꯕ ꯑꯃꯗ ꯑꯄꯩ ꯀꯧꯕ ꯆꯠꯍꯟꯈꯤ ꯃꯇꯝꯗꯨꯗ ꯚꯅꯨꯅ ꯈꯔ ꯊꯨꯅ ꯗꯥ ꯑꯄꯩꯒꯤ ꯃꯅꯥꯛꯇ ꯆꯠꯂꯨ ꯃꯐꯤ ꯍꯣꯡꯂꯒ ꯗꯣꯛꯇꯔꯗ ꯆꯠꯅꯕ ꯊꯧꯔꯥꯡ ꯇꯧꯔꯦ ꯍꯥꯏꯅ ꯐꯣꯡꯗꯣꯔꯛꯈꯤ ꯚꯅꯨꯅ ꯃꯃꯤꯠ ꯎꯏꯁꯤꯜꯂꯒ ꯃꯅꯥꯛꯇ ꯂꯩꯔꯤꯕ ꯁꯦꯕꯥꯔꯤꯁꯤꯡ ꯑꯗꯨꯗ ꯗꯥ ꯑꯄꯩꯅ ꯗꯣꯛꯇꯔꯗ ꯃꯁꯥ ꯅꯨꯡꯉꯥꯏꯇꯕ ꯌꯦꯡꯒꯅꯤ ꯍꯥꯏꯅ ꯆꯠꯀꯗꯧꯔꯤꯕ ꯑꯗꯨ ꯀꯥꯟꯅꯔꯣꯏ ꯃꯍꯥꯛꯀꯤ ꯑꯅꯥꯕꯗꯨ ꯑꯩꯒꯤ ꯅꯥꯛꯇ ꯂꯥꯛꯂꯒ ꯑꯩꯅ ꯁꯣꯜꯂꯒ ꯐꯒꯅꯤ ꯍꯥꯏꯅ ꯑꯃꯨꯛꯀꯁꯨ ꯐꯣꯡꯗꯣꯔꯛꯈꯤ ꯈꯣꯡꯂꯩ ꯊꯨꯅ ꯆꯠꯂꯨ ꯅꯠꯇ꯭ꯔꯕꯗꯤ ꯆꯠꯈꯤꯕꯅ ꯍꯥꯜꯂꯅꯤ ꯍꯥꯏꯅ ꯇꯛꯂꯛꯄꯗꯒꯤ ꯃꯃꯥꯟꯅꯕ ꯑꯃ ꯑꯅꯤ ꯑꯄꯩ ꯀꯧꯕ ꯆꯠꯈꯤ ꯃꯃꯥꯟꯅꯕ ꯈꯔꯅ ꯑꯄꯩ ꯀꯧꯕ ꯆꯠꯈ꯭ꯔꯤꯉꯩꯗ ꯁꯣꯝꯗ ꯂꯩꯍꯧꯕ ꯁꯦꯕꯥ ꯇꯧꯔꯤꯕ ꯀꯥꯡꯕꯨꯗ ꯚꯅꯨꯅ ꯆꯣꯏꯔꯣꯟ ꯄꯥꯔꯣꯟ ꯑꯣꯏꯅ ꯀꯛꯆꯤꯡꯗ ꯁꯥꯟꯅꯕ ꯌꯥꯎꯕ ꯆꯠꯂꯨꯕ ꯅꯨꯄꯥ ꯃꯆꯥ 3ꯁꯨ ꯑꯅꯥꯕ ꯍꯧꯔꯛꯀꯗꯧꯔꯦ ꯍꯥꯏꯅ ꯐꯣꯡꯗꯣꯔꯛꯈꯤ ꯃꯍꯥꯛꯀꯤ ꯂꯩꯐꯥꯎ ꯑꯗꯨ ꯇꯥꯕꯗꯒꯤ ꯃꯌꯥꯝ ꯄꯨꯝꯕ ꯃꯤꯍꯨꯟ ꯊꯥꯍꯨꯟ ꯆꯦꯡꯒꯥ ꯆꯦꯡꯒꯨꯝꯅꯔꯦ ꯃꯈꯣꯏꯁꯨ ꯁꯥꯟꯅꯕ ꯆꯠꯂꯨꯕꯗ ꯌꯥꯎꯕ ꯁꯥꯟꯅꯔꯣꯏ ꯉꯥꯛꯇꯅꯤꯅ ꯃꯈꯣꯏ ꯑꯣꯏꯔꯝꯒꯗ꯭ꯔꯥ ꯍꯥꯏꯅ ꯍꯨꯃꯥꯡ ꯑꯅꯞꯄꯤ ꯀꯥꯡꯅꯔꯦ ꯃꯈꯣꯏ ꯃꯁꯦꯜꯒꯤ ꯃꯔꯛꯇ ꯒꯟꯖꯥ ꯉꯥꯎꯔꯒ ꯇꯧꯕꯒꯨꯝ ꯃꯈꯣꯏ ꯃꯁꯦꯜꯒꯤ ꯃꯔꯛꯇ ꯑꯅꯥꯕ ꯍꯧꯕ ꯌꯥꯎꯕ꯭ꯔꯥ ꯍꯥꯏꯅ ꯄꯥꯡꯌꯦꯡꯒ ꯌꯦꯡꯅꯗꯨꯅ ꯂꯩꯈꯤ ꯀꯤꯕꯅ ꯊꯛ ꯊꯛ ꯅꯤꯡꯅꯔꯤꯉꯩꯒꯤ ꯆꯩꯔꯛꯇ ꯁꯥꯟꯅꯔꯣꯏꯁꯤꯡ ꯑꯗꯨ ꯑꯅꯥꯕ ꯅꯨꯄꯤ 8 ꯑꯗꯨꯒꯤ ꯃꯅꯥꯛꯇ ꯇꯣꯉꯥꯟ ꯇꯣꯉꯥꯟ ꯂꯩꯔꯨꯅꯕ ꯈꯪꯍꯜꯂꯛꯈꯤ ꯀꯅꯥ कना अनाब नुपी 8 अदुगी मनाक्ता चटकदौरिनो हाइना नुंगसु नुंजानना लेरिङैदा अनाब नुपी 8 की सेवा तौबदा ख्वाइदगी वाजरिबा हेम्बा खों हामलिंगले हाइदुना मसा सेंदोकनबगीदमक मनुंग अचौबदा चंखी हेम्बना मनुंग अचौबदगी हेक थोरकपगा महाक्सु लाइ तुंगलखी मसा थक थक निकलगा ममित मना जुंकलगा लाइ तुंगलकपदु ngawna phaina naduna leiriba dhanuna maiba saduna sonbadagi tapna wakhal khara lakhi manung achobadagi thorakpada lai tonglakpa hemba wakhal tadringaida heloina chiklakpani haiduna wakhal khara lakpagi matau utladuna mahaki haksangi kayasing haidoklaga mamanabasingna yingnaki mahaki haksangda yana chikkibagi खुजिन्ना खोटखिबगी दापुन कयामरुम लेरंबा थेंगनखी तानफम मदुदा धनुगी मनाक्ता सेवा तौदुना लैबा सानरोय नुपा मचा अहुमसु हेम्बगुमना लाइ तोंगलखी वखल लाकले खल्लुबा हेम्बसु लाइ तोंखलक्तुना लैबाव चेलकले हेम्बना लैबाव पिरकपदा मखोय पुनमक अंगाव अफैगुमना नारिबदु मीगी खुजावी हाइना फोंदोरखी कमदौना फगनी हाइना मंगोंदा हंगबदा हेम्बना मथंग मनाव नायना अचौबदगी मचा ओइबा चफु 8 फी मचु नाइबा 8 तिंथौ मतोन 8 लांथ्रै मतोन 8 हाइरम 8 न चिंबा कक्चिंगदा लैबा इबुदौ खमलांबगी लाइबुंगदा कटलगा फगनी हाइरकले अहिंगदुदा वाना लेले मथंगी नुमित्ता कक्चिंग चटनबगीदमा गाड़ी वाइरगा मखोय पुनमक तोंगले ngawna phaina naba nupi macha 8 adugi anabagi matau adu hembasु chapchana taure ojana wangna phungdorokpa matung ina nupi macha sing aduda tonglamba ima 8 gumba hembada loina changle hembadagi ima 8 hek tanthoklubuda nupi macha pumnama amu horakani hainasu ojana wangna phungdorakle ojana wangda mayam pumnamak changduna hembada changliba ima 8 tu tanthokpidanaba haijare ओजना वांगना हेम्बदा वनसिल्लगा इमा 8 तो फाजिल्लगा थंबियु हाइजरे अदुबु हेम्बना
ꯑꯣꯖꯥ ꯌꯥꯗ꯭ꯔꯦ ꯑꯩ ꯊꯥꯗꯣꯛꯂꯒꯦ ꯈꯥꯡꯕ ꯉꯝꯗ꯭ꯔꯦ ꯍꯥꯏꯅ ꯀꯟꯅ ꯂꯥꯎꯔꯝꯂꯒ ꯑꯣꯖꯥ ꯊꯥꯗꯣꯛꯈ꯭ꯔꯦ ꯍꯥꯏꯅ ꯐꯣꯡꯗꯣꯔꯛꯈꯤ꯫ ꯑꯗꯨꯗꯒꯤ ꯋꯥꯈꯜ ꯇꯥꯔꯨꯕ ꯅꯨꯄꯤ ꯃꯆꯥ 8 ꯑꯗꯨ ꯃꯊꯪ ꯃꯊꯪ ꯑꯅꯥꯕ ꯀꯥꯡꯕ ꯍꯧꯔꯛꯂꯦ꯫ ꯃꯌꯥꯝ ꯆꯪꯗꯨꯅ ꯃꯈꯣꯏ ꯄꯨꯝꯅꯃꯛ ꯀꯛꯆꯤꯡꯗ ꯂꯩꯕ ꯏꯕꯨꯙꯧ ꯈꯝꯂꯥꯡꯕꯒꯤ ꯂꯥꯏꯕꯨꯡꯗ ꯄꯨꯔꯛꯂꯦ꯫ ꯃꯈꯣꯏꯅ ꯂꯥꯏꯕꯨꯡ ꯍꯦꯛ ꯌꯧꯔꯛꯄꯗ ꯑꯅꯥꯕ ꯄꯨꯝꯅꯃꯛ ꯂꯥꯛꯅ ꯐꯅ ꯉꯝꯂꯛꯇ꯭ꯔꯦ꯫ ꯀꯛꯆꯤꯡ ꯋꯥꯏꯔꯤꯒꯤ ꯏꯕꯨꯙꯧ ꯁꯥꯗꯣꯡꯂꯤꯕ ꯔꯣꯍꯤꯠ ꯀꯨꯃꯥꯔ ꯈꯨꯔꯨꯝꯂꯝꯂꯒ ꯁꯨꯒꯨꯅꯨꯗ ꯂꯩꯕ ꯃꯍꯥꯛꯀꯤ ꯑꯣꯖꯥ ꯃꯪꯒꯤꯒꯤ ꯌꯨꯝꯗ ꯄꯨꯟꯅ ꯆꯠꯃꯤꯟꯅꯈꯤ꯫ ꯃꯐꯝꯗꯨ ꯌꯧꯔꯒ ꯑꯣꯖꯥ ꯃꯪꯒꯤꯅ ꯂꯥꯏ ꯇꯥꯏꯅꯅꯕ ꯃꯃꯤꯠ ꯎꯏꯁꯤꯟꯈ꯭ꯔꯦ꯫ ꯌꯦꯟꯍꯤꯡ ꯊꯥꯔꯦ ꯑꯃꯗꯤ ꯂꯥꯏꯊꯧ ꯄꯥꯡꯊꯣꯛꯂꯦ꯫ ꯍꯦ ꯏꯃꯥ ꯂꯩꯃꯔꯦꯜ ꯁꯤꯗꯕꯤ, ꯑꯈꯣꯡ ꯇꯠꯄꯤ ꯑꯔꯥꯏ ꯀꯥꯡꯗꯕꯤ, ꯅꯣꯡ ꯆꯨꯗꯅ ꯐꯧꯒꯪꯕꯤ, ꯅꯨꯡꯁꯥ ꯁꯥꯗꯅ ꯁꯥꯏꯆꯣꯠꯄꯤ, ꯂꯩꯄꯤ ꯇꯣꯝꯁꯦ ꯂꯩꯅꯥ ꯐꯥ, ꯄꯂꯦꯝ ꯅꯤꯡꯊꯤ ꯀꯣꯂꯣꯏꯗꯤ, ꯍꯤꯗꯥꯡ ꯄꯨꯊꯥꯡ ꯂꯨꯞꯇꯤꯡ ꯂꯥꯛꯇꯤꯡ, ꯍꯤꯡ ꯂꯩꯌꯣꯜ ꯂꯥꯡ ꯇꯅꯧ ꯅꯣꯡꯗ꯭ꯔꯦꯝꯕꯤ ꯍꯥꯏꯅ ꯀꯧꯑꯦ꯫ ꯑꯣꯏꯅ ꯂꯩꯕ ꯄꯔꯩ ꯌꯦꯠꯇ ꯍꯟꯕꯤꯌꯣ, ꯌꯦꯠꯅ ꯂꯩꯕ ꯄꯔꯩ ꯑꯣꯏꯗ ꯍꯟꯕꯤꯌꯣ꯫ ꯂꯥꯏꯅꯤꯡꯊꯧ ꯁꯤꯗꯕ ꯃꯄꯨꯅ ꯑꯗꯨꯉꯩ ꯏꯃꯥ ꯇꯔꯦꯠꯀꯤ ꯃꯐꯝꯗ ꯊꯝꯂꯛꯈꯤꯕ ꯑꯍꯛꯄ ꯋꯥꯐꯝ ꯀꯦꯀꯨ ꯐꯣꯡꯂꯕꯅꯦ꯫ ꯅꯍꯟꯐꯝꯗ ꯍꯜꯂꯣ, ꯅꯇꯦꯐꯝꯗ ꯇꯦꯔꯣ, ꯍꯥ ꯍꯨꯡ ꯍꯩ꯫ ꯑꯃꯥꯏꯕ ꯑꯣꯖꯥ ꯃꯪꯒꯤꯅ ꯏꯃꯥ ꯇꯔꯦꯠꯀꯤ ꯃꯤꯡꯈꯩꯔꯣꯜ ꯁꯩꯊꯥꯗꯨꯅ ꯃꯊꯧ ꯃꯉꯝ ꯄꯥꯡꯊꯣꯔꯛꯄꯗ ꯉꯥꯎꯅ ꯐꯩꯅ ꯅꯥꯗꯨꯅ ꯂꯩꯔꯤꯕ ꯆꯅꯨ ꯅꯤꯉꯣꯜ 8ꯇꯨ ꯂꯩꯃꯥꯏꯗ ꯈꯨꯔꯨꯛ ꯈꯨꯗꯨꯞ ꯀꯨꯟꯗꯨꯅ ꯃꯃꯤꯠꯇ ꯄꯤꯔꯥꯡ ꯍꯧꯗꯨꯅ ꯂꯩꯈꯤ꯫ ꯏꯃꯥ ꯇꯔꯦꯠꯀꯤ ꯃꯤꯡꯈꯩꯔꯣꯜ ꯇꯥꯕꯗ ꯃꯃꯤꯠꯇꯒꯤ ꯃꯄꯤ ꯁꯤꯟꯊꯗꯨꯅ ꯀꯞꯄꯁꯨ ꯌꯥꯎꯅꯔꯛꯈꯤ꯫ ꯂꯥꯏꯒꯤ ꯃꯊꯧ ꯃꯉꯝ ꯍꯦꯛ ꯄꯤꯕ ꯂꯣꯏꯕꯒ ꯁꯥꯟꯅꯔꯣꯏ ꯅꯨꯄꯤ 8ꯇꯨ ꯃꯍꯧꯁꯥꯒꯨꯝ ꯋꯥꯈꯜ ꯂꯥꯛꯂꯦ꯫ ꯑꯃꯥꯏꯕ ꯃꯪꯒꯤꯒꯤ ꯌꯨꯝꯗ ꯃꯈꯣꯏ 8ꯃꯛ ꯌꯦꯡꯅꯔꯒ ꯅꯍꯥꯟꯃꯈꯩ ꯃꯈꯣꯏꯅ ꯇꯧꯔꯤꯕꯁꯤꯡꯗꯨ ꯑꯉꯛꯄ ꯃꯇꯧꯅꯤ ꯅꯤꯡꯁꯤꯡꯂꯒ ꯊꯤꯛ ꯊꯤꯛ ꯅꯣꯛꯅꯔꯦ꯫ ꯑꯃꯥꯏꯕ ꯃꯪꯒꯤꯗ ꯃꯃꯥ ꯃꯄꯥ ꯑꯃꯗꯤ ꯂꯩꯀꯥꯏꯒꯤ ꯑꯍꯜ ꯂꯃꯟ ꯃꯌꯥꯝ ꯆꯪꯗꯨꯅ ꯈꯨꯔꯨꯝꯖꯗꯨꯅ ꯃꯆꯥ ꯃꯁꯨꯁꯤꯡ ꯑꯃꯨꯛ ꯍꯟꯅ ꯑꯅꯥꯕ ꯍꯧꯖꯔꯔꯣꯏ ꯍꯥꯏꯗꯨꯅ ꯊꯧꯅꯤꯖꯔꯦ꯫ ꯃꯐꯝ ꯑꯗꯨꯗꯒꯤ ꯃꯌꯥꯝ ꯄꯨꯝꯅꯃꯛ ꯊꯣꯔꯛꯂꯕ ꯃꯇꯨꯡ ꯀꯛꯆꯤꯡ ꯋꯥꯏꯔꯤꯗ ꯂꯩꯕ ꯏꯕꯨꯙꯧ ꯈꯝꯂꯥꯡꯕꯒꯤ ꯂꯥꯏꯐꯝꯂꯦꯟꯗ ꯂꯥꯛꯇꯨꯅ ꯑꯃꯨꯛ ꯍꯟꯅ ꯏꯕꯨꯙꯧ ꯈꯝꯂꯥꯡꯕ ꯈꯨꯔꯨꯝꯂꯦ꯫ ꯂꯥꯏꯐꯝꯂꯦꯟ ꯑꯗꯨꯗ ꯃꯌꯥꯝ ꯆꯪꯗꯨꯅ ꯍꯩꯀꯠ ꯂꯩꯀꯠ ꯇꯝꯂꯦ꯫ ꯈꯥꯝꯕꯤ ꯃꯩꯇ꯭ꯔꯦꯟ ꯑꯔꯥꯕ ꯀꯠꯂꯦ꯫ ꯇꯤꯟꯃꯨ ꯐꯠꯇꯕ ꯂꯥꯏꯃꯨ ꯐꯠꯇꯕ ꯇꯥꯟꯊꯣꯛꯄ ꯑꯣꯏꯅ ꯃꯩꯖꯥꯎ ꯊꯥꯗꯨꯅ ꯏꯔꯥꯠ ꯊꯧꯅꯤ ꯄꯥꯡꯊꯣꯛꯂꯦ꯫ ꯑꯁꯨꯝ ꯇꯧꯅ ꯊꯥ 2 ꯍꯦꯟꯅ ꯉꯥꯎꯅ ꯐꯩꯗꯨꯅ ꯂꯩꯔꯨꯔꯕ ꯁꯥꯟꯅꯔꯣꯏꯁꯤꯡ ꯑꯗꯨ ꯃꯍꯧꯁꯥꯒꯤ ꯄꯨꯟꯁꯤꯗ ꯍꯜꯂꯛꯈ꯭ꯔꯦ꯫ ꯀꯛꯆꯤꯡ ꯋꯥꯏꯔꯤꯒꯤ ꯑꯍꯜ ꯂꯃꯟꯁꯤꯡꯅ ꯍꯥꯏꯅꯕꯗꯨꯃꯛ ꯊꯣꯛꯂꯦ꯫ ꯅꯨꯡꯊꯤ ꯅꯣꯡꯃꯪꯕꯗ ꯆꯪꯂꯨꯅꯨ, ꯏꯃꯥ 8 ꯑꯣꯛꯅꯔꯛꯀꯅꯤ, ꯑꯣꯛꯅꯔꯕꯗꯤ ꯃꯍꯨ ꯆꯥꯎꯕꯤꯅꯤꯀꯣ ꯍꯥꯏꯕꯗꯨꯃꯛ ꯆꯨꯝꯂꯦ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫